ꯀꯨꯀꯤ ꯈꯨꯠꯂꯥꯏ ꯄꯥꯏꯕꯁꯤꯡꯅ ꯁꯦꯀ꯭ꯌꯨꯔꯤꯇꯤ ꯄꯣꯁꯇꯁꯨ ꯅꯣꯡꯃꯩꯒꯤ ꯂꯥꯟꯗꯥ ꯆꯠꯊꯔꯛꯈ꯭ꯔꯦ꯫ ꯁꯦꯀ꯭ꯌꯨꯔꯤꯇꯤ ꯐꯣꯔꯁꯅ ꯆꯨꯔꯆꯥꯟꯄꯨꯔꯗ ꯑꯣꯄꯔꯦꯁꯟ ꯆꯪꯂꯨꯕꯗ ꯅꯨꯄꯤꯁꯤꯡꯅ ꯇꯥꯜꯂꯛꯈ꯭ꯔꯦ꯫ ꯃꯅꯤꯄꯨꯔꯗꯒꯤ ꯇꯣꯈꯥꯏꯕ ꯂꯩꯉꯥꯛ ꯇꯥꯜꯂꯤꯕ ꯀꯨꯀꯤ ꯈꯨꯠꯂꯥꯏ ꯄꯥꯏꯕꯁꯤꯡꯒꯤ ꯂꯦꯞꯇꯕ ꯂꯥꯟꯗꯥꯒꯤ ꯃꯅꯨꯡ ꯆꯟꯅ ꯀꯧꯇ꯭ꯔꯨꯛꯇ ꯂꯩꯕ ꯁꯦꯀ꯭ꯌꯨꯔꯤꯇꯤ ꯐꯣꯔꯁꯀꯤ ꯄꯣꯁꯇꯁꯨ ꯅꯣꯡꯃꯩ ꯀꯥꯞꯁꯤꯜꯂꯛꯈ꯭ꯔꯦ꯫ ꯑꯃꯔꯣꯝꯗ ꯆꯨꯔꯆꯥꯟꯄꯨꯔꯗ ꯀꯨꯀꯤ ꯅꯨꯄꯤꯁꯤꯡꯅ ꯍꯧꯔꯛꯂꯒ ꯀꯣꯝꯕꯤꯡ ꯑꯣꯄꯔꯦꯁꯟ ꯆꯪꯁꯤꯜꯂꯨꯕ ꯁꯦꯟꯇ꯭ꯔꯦꯜ ꯑꯃꯁꯨꯡ ꯁ꯭ꯇꯦꯠꯀꯤ ꯀꯝꯕꯥꯏꯟ ꯁꯦꯀ꯭ꯌꯨꯔꯤꯇꯤ ꯐꯣꯔꯁ ꯑꯊꯤꯡꯕ ꯄꯤꯗꯨꯅ ꯇꯥꯜꯂꯛꯈ꯭ꯔꯦ ꯍꯥꯏꯔꯦ꯫ ꯉꯔꯥꯡ ꯅꯨꯃꯤꯗꯥꯡ ꯄꯨꯡ 8ꯒ ꯃꯤꯅꯤꯠ 10ꯔꯣꯝ ꯇꯥꯕꯗ ꯏꯝꯐꯥꯜ ꯋꯦꯁꯀꯤ ꯀꯧꯇ꯭ꯔꯨꯛ ꯆꯤꯡꯊꯛꯇꯒꯤ ꯑꯐꯕ ꯃꯈꯜꯒꯤ ꯈꯨꯠꯂꯥꯏ ꯄꯥꯏꯕ ꯀꯨꯀꯤ ꯂꯥꯜꯍꯧꯕꯁꯤꯡꯅ ꯍꯔꯥꯎꯊꯦꯜ ꯆꯤꯡ ꯂꯩꯀꯥꯏꯗ ꯉꯥꯛ ꯁꯦꯟꯅꯕꯒꯤꯗꯃꯛ ꯊꯝꯂꯤꯕ ꯁ꯭ꯇꯦꯠ ꯄꯨꯂꯤꯁ ꯑꯃꯁꯨꯡ 7ꯁꯨꯕ ꯃꯅꯤꯄꯨꯔ ꯔꯥꯏꯐꯜꯁꯀꯤ ꯄꯣꯁ ꯇꯝꯅ ꯅꯣꯡꯃꯩ ꯀꯥꯞꯁꯤꯟꯗꯨꯅ ꯂꯥꯟꯗꯥꯔꯛꯈꯤ꯫ ꯀꯨꯀꯤꯒꯤ ꯂꯥꯟꯗꯥ ꯑꯗꯨꯗ ꯑꯁꯣꯛ ꯑꯄꯟꯗꯤ ꯌꯥꯎꯈꯤꯗꯦ ꯍꯥꯏꯔꯦ꯫ ꯁ꯭ꯇꯦꯠ ꯄꯨꯂꯤꯁ ꯐꯣꯔꯁꯀꯤ ꯃꯥꯏꯀꯩꯗꯒꯤꯁꯨ ꯈꯨꯗꯛꯇ ꯀꯨꯀꯤ ꯂꯥꯜꯍꯧꯕꯁꯤꯡ ꯇꯝꯅ ꯅꯣꯡꯃꯩ ꯔꯥꯎꯟ ꯀꯌꯥ ꯀꯥꯞꯇꯨꯅ ꯄꯥꯎꯈꯨꯝ ꯄꯤꯕꯗꯒꯤ ꯃꯈꯥ ꯇꯥꯅꯗꯤ ꯅꯣꯡꯃꯩ ꯀꯥꯞꯂꯛꯈꯤꯗ꯭ꯔꯦ꯫ ꯑꯗꯨꯃꯛꯄꯨ ꯀꯨꯀꯤ ꯂꯥꯜꯍꯧꯕꯁꯤꯡꯅ ꯃꯈꯥ ꯇꯥꯅ ꯂꯥꯟꯗꯥꯔꯛꯄ ꯌꯥꯕꯒꯤ ꯆꯤꯡꯅꯕ ꯂꯩꯕꯗꯒꯤ ꯁꯦꯀ꯭ꯌꯨꯔꯤꯇꯤ ꯐꯣꯔꯁꯀꯤ ꯃꯥꯏꯀꯩꯗꯒꯤ ꯊꯦꯡꯅꯅꯕ ꯁꯦꯝ ꯁꯥꯔꯒ ꯂꯩꯔꯦ꯫ ꯄꯟꯕ ꯌꯥꯏ, ꯍꯧꯈꯤꯕ ꯅꯨꯃꯤꯠ ꯈꯔꯅꯤꯒꯤ ꯃꯃꯥꯡꯗꯁꯨ ꯀꯨꯀꯤ ꯂꯥꯜꯍꯧꯕꯁꯤꯡꯅ ꯀꯧꯇ꯭ꯔꯨꯛꯀꯤ ꯆꯤꯡꯊꯛꯇ ꯐꯤꯕꯝ ꯁꯦꯝꯂꯒ ꯃꯥꯏꯀꯩ ꯑꯍꯨꯝꯗꯒꯤ ꯃꯤꯇꯩ ꯈꯨꯜꯁꯤꯡ ꯇꯝꯅ ꯅꯣꯡꯃꯩ ꯀꯥꯞꯁꯤꯜꯂꯛꯄꯗꯒꯤ ꯑꯍꯤꯡ ꯆꯨꯞꯄ ꯁꯦꯀ꯭ꯌꯨꯔꯤꯇꯤ ꯐꯣꯔꯁ ꯑꯃꯁꯨꯡ ꯈꯨꯜ ꯉꯥꯛꯂꯤꯕ ꯈꯨꯟꯖꯥꯁꯤꯡꯒꯤ ꯑꯄꯨꯟꯕ ꯇꯤꯝꯒ ꯈꯨꯠ ꯊꯣꯛꯅꯈꯤꯕ ꯂꯩꯔꯕꯅꯤ꯫ ꯑꯃꯔꯣꯝꯗ ꯉꯔꯥꯡ ꯅꯨꯃꯤꯠ ꯌꯨꯡꯕ ꯃꯇꯨꯡ ꯄꯨꯡ 1ꯔꯣꯝ ꯇꯥꯕꯗ ꯆꯨꯔꯆꯥꯟꯄꯨꯔꯒꯤ SS ꯀꯣꯠꯂꯤꯌꯥꯟ ꯈꯨꯜꯗ ꯆꯨꯔꯆꯥꯟꯄꯨꯔ ꯗꯤꯁꯇ꯭ꯔꯤꯛ ꯄꯨꯂꯤꯁ, 9 AR ꯑꯃꯁꯨꯡ 133 ꯕꯇꯥꯂꯤꯌꯟ CRPFꯀꯤ ꯀꯝꯕꯥꯏꯟ ꯇꯤꯝꯅ ꯀꯣꯝꯕꯤꯡ ꯑꯣꯄꯔꯦꯁꯟ ꯆꯠꯊꯅꯕ ꯆꯪꯁꯤꯜꯂꯨꯕꯗ ꯃꯐꯝ ꯑꯗꯨꯒꯤ ꯅꯨꯄꯤꯁꯤꯡꯅ ꯑꯊꯤꯡꯕ ꯄꯤꯗꯨꯅ ꯇꯥꯜꯂꯛꯈ꯭ꯔꯦ ꯍꯥꯏꯔꯦ꯫ ꯉꯔꯥꯡ ꯑꯌꯨꯛ ꯄꯨꯡ 10 ꯇꯥꯕ ꯃꯇꯝꯗꯒꯤ ꯅꯨꯡꯊꯤꯜ ꯄꯨꯡ 1ꯒ ꯃꯤꯅꯤꯠ 30 ꯇꯥꯕ ꯐꯥꯎꯕꯗ 16 ꯀꯨꯃꯥꯎꯟ ꯔꯦꯖꯤꯃꯦꯟ ꯑꯃꯁꯨꯡ 10ꯁꯨꯕ BSF G company combine ꯇꯤꯝꯅ ꯇꯣꯔꯕꯨꯡ ꯃꯃꯥꯡ ꯂꯩꯀꯥꯏ ꯑꯃꯁꯨꯡ ꯁꯥꯕꯜ ꯃꯃꯥꯡ ꯂꯩꯀꯥꯏꯗ ꯑꯣꯄꯔꯦꯁꯟ ꯆꯠꯊꯈꯤ꯫ ꯑꯣꯄꯔꯦꯁꯟ ꯑꯗꯨꯗ 12 ꯕꯣꯔꯒꯤ ꯀꯥꯞꯄ ꯌꯥꯔꯤꯕ ꯃꯔꯨ ꯃꯉꯥ ꯑꯃꯁꯨꯡ 7.62 MM AKMꯒꯤ ꯀꯥꯞꯊꯣꯛꯈ꯭ꯔꯕ ꯇꯣꯛꯅꯤꯡ 16 ꯐꯥꯒꯠꯄ ꯉꯝꯈꯤ ꯍꯥꯏꯔꯦ꯫ ꯑꯃꯔꯣꯝꯗ ꯍꯧꯈꯤꯕ ꯅꯨꯃꯤꯠ ꯅꯤꯅꯤ ꯑꯁꯤꯗ ꯀꯨꯀꯤ ꯈꯨꯠꯂꯥꯏ ꯄꯥꯏꯕꯁꯤꯡꯅ ꯑꯀꯟꯕ ꯂꯥꯟꯗꯥ ꯆꯠꯊꯔꯛꯈꯤꯕ ꯇꯣꯔꯕꯨꯡ ꯑꯦꯔꯤꯌꯥꯒꯤ ꯈꯨꯒꯥ ꯇꯨꯔꯦꯜ ꯃꯅꯥꯛꯇꯒꯤ ꯄꯣꯈꯥꯏꯍꯧꯗ꯭ꯔꯕ 51 MMꯒꯤ ꯃꯣꯔꯇꯥꯔ ꯁꯦꯜ ꯑꯃ ꯂꯩꯔꯝꯂꯦ꯫ ꯄ꯭ꯔꯦꯁꯅ ꯐꯪꯕ ꯄꯥꯎꯅ ꯍꯥꯏ, ꯍꯧꯈꯤꯕ ꯅꯨꯃꯤꯠ ꯅꯤꯅꯤ ꯑꯁꯤꯗ ꯀꯨꯀꯤ ꯂꯥꯜꯍꯧꯕꯁꯤꯡꯅ ꯃꯩꯇꯩ ꯈꯨꯟꯇꯥꯛꯂꯕ ꯇꯣꯔꯕꯨꯡ ꯑꯦꯔꯤꯌꯥꯗ ꯕꯣꯝ ꯑꯃꯁꯨꯡ ꯅꯣꯡꯃꯩ ꯀꯥꯞꯁꯤꯟꯗꯨꯅ ꯂꯥꯟꯗꯥꯔꯛꯈꯤꯕꯅꯤ꯫ ꯂꯥꯟꯗꯥ ꯑꯗꯨꯗ ꯀꯥꯞꯂꯛꯈꯤꯕ ꯃꯣꯔꯇꯥꯔ ꯁꯦꯜ ꯑꯗꯨ ꯄꯣꯈꯥꯏꯍꯧꯗꯕ ꯑꯣꯏꯒꯅꯤ꯫ ꯇꯣꯔꯕꯨꯡꯗ ꯉꯥꯛ ꯁꯦꯟꯅꯕꯒꯤꯗꯃꯛ ꯂꯩꯔꯤꯕ 16ꯁꯨꯕ ꯀꯨꯃꯥꯎꯟ ꯔꯦꯖꯤꯃꯦꯟꯠ ꯑꯥꯔꯃꯤꯅ ꯃꯣꯔꯇꯥꯔ ꯁꯦꯜ ꯑꯗꯨ ꯉꯔꯥꯡ ꯅꯨꯡꯊꯤꯜ ꯄꯨꯡ 4ꯒ ꯃꯤꯅꯤꯠ 40ꯔꯣꯝ ꯇꯥꯕꯗ ꯈꯨꯒꯥ ꯇꯨꯔꯦꯜ ꯇꯣꯔꯕꯥꯜꯗ ꯄꯣꯈꯥꯏꯍꯟꯗꯨꯅ ꯃꯥꯡꯍꯟꯈ꯭ꯔꯦ ꯍꯥꯏꯔꯦ꯫ ꯄꯟꯕ ꯌꯥꯏ, ꯍꯧꯈꯤꯕ ꯅꯨꯃꯤꯠ ꯅꯤꯅꯤꯒꯤ ꯅꯨꯃꯤꯗꯥꯡꯗ ꯀꯨꯀꯤ ꯈꯨꯠꯂꯥꯏ ꯄꯥꯏꯕꯁꯤꯡꯅ ꯂꯥꯟꯖꯦꯟꯅꯈ꯭ꯔꯕ ꯃꯩꯇꯩꯒꯤ ꯌꯨꯝ ꯄꯨꯟꯅ 12 ꯑꯃꯁꯨꯡ ꯁ꯭ꯀꯨꯜ ꯑꯃ ꯃꯩ ꯊꯥꯗꯣꯛꯇꯨꯅ ꯑꯃꯥꯡ ꯑꯇꯥ ꯊꯣꯛꯍꯟꯈ꯭ꯔꯕꯅꯤ꯫ ꯃꯔꯛꯁꯤꯗ ꯀꯨꯀꯤ ꯈꯨꯠꯂꯥꯏ ꯄꯥꯏꯕꯁꯤꯡ ꯃꯈꯣꯏꯅ ꯈꯨꯗꯨꯝ ꯆꯜꯂꯒ ꯂꯩꯔꯤꯕ ꯃꯐꯝ ꯀꯌꯥꯗ ꯂꯥꯟꯕꯟ ꯁꯥꯔꯒ ꯐꯤꯕꯝ ꯁꯦꯝꯗꯨꯅ ꯂꯩꯔꯤꯕꯅ ꯃꯇꯝ ꯑꯃ ꯍꯦꯛꯇꯗ ꯄꯥꯝꯗꯕ ꯊꯧꯗꯣꯛꯁꯤꯡ ꯃꯈꯥ ꯇꯥꯅ ꯆꯠꯊꯔꯛꯄ ꯌꯥꯕꯒꯤ ꯆꯤꯡꯅꯕ ꯂꯩꯔꯦ꯫ ꯏꯔꯥꯡ ꯂꯥꯛꯁꯤꯟꯅꯕ ꯃꯄꯥꯟꯗꯒꯤ ꯃꯁꯤꯡ ꯌꯥꯝꯂꯕ ꯐꯣꯔꯁꯁꯤꯡ ꯊꯥꯖꯤꯜꯂꯛꯈ꯭ꯔꯕꯁꯨ, ꯀꯨꯀꯤ ꯂꯥꯜꯍꯧꯕꯁꯤꯡ ꯃꯄꯨꯡ ꯐꯥꯅ ꯇꯛꯊꯣꯛꯈꯤꯕ ꯉꯝꯗ꯭ꯔꯤꯕꯅ ꯍꯧꯖꯤꯛꯁꯨ ꯃꯐꯝ ꯀꯌꯥꯗ ꯁꯦꯀ꯭ꯌꯨꯔꯤꯇꯤ ꯑꯃꯁꯨꯡ ꯈꯨꯜ ꯉꯥꯛꯂꯤꯕ ꯈꯨꯟꯖꯥꯁꯤꯡꯒꯤ ꯃꯥꯏꯀꯩꯗꯒꯤ ꯂꯥꯟ ꯃꯥꯌꯣꯛꯅꯅꯕꯒꯤꯗꯃꯛ ꯃꯤꯀꯨꯞ ꯅꯥꯍꯨꯝꯁꯤꯡꯅ ꯐꯤꯕꯝ ꯁꯦꯝꯂꯒ ꯂꯩꯅꯔꯤ ꯍꯥꯏꯔꯦ꯫